असुमना नोंमदगी निनीदगी हुमनी अदुमक हौजिनखिरमी नोंमाइजिंग नुमितकी नुमितना खरा खरा लेथरकपा पुंग अहुम मुक तारकपा मतमदनी पुंसिबगा लाइजगसु उनसी हाइदुना हाइनरी अमुक तोइब लोइरे चनबीना लाइजगी ममाय ममित कदु तैसिनबने यक्सिनबने चनबी इसौ लांगलप तौना नहाना उनब यारबने नंगना ममन काहंदना नुंगदि नुंसी नथमोइदुना नुंसीदब साबसिना अवाबा अमा ओइजरबनी लाइजा सेलाउना चनबीदा थारगा थोराई मचाकी नुपीसिदी मिटका तांगबा तारे मिटसिदगा थिंजिलकदोइ मालिमी तपना येओ वादो nganglakinu चनबीदु पैथोकलगा लाइजबु केबीबा लोइख्रे असुमना चटनवा लाइजसु मफी मरोल मसागा चानाबु सेटली कॉफी मचुगी मपालदा येलो कलरना मोइरांग फिजंग ओइना हकपा फनेक तुमगा ब्लैक मचुगी टॉप्स अदुमगा इंथोकना सुनाना निंगथिख्रे चनबीना वाव नैट्रिब्रा पुंसिबा होरेंदी पुंसिदबा ओनख्रगनी लाइजसु इकाइरप तौना मिंगसेलदु यंगजै ngang लाइजगी कादगी नुपी अनीदु थोरकली संगोइदा फी सादुना लेतिवा सना इंगंगकना कदाइदा अमुक चतोरबा इंथोकना नाना नखोइनीदि लाइजना खुमद्रिङै चनबीना हाना खुमलई इमाबो आइगी थबा अमता चटमिनरुगी तौबने सनाना ओ फरे फरे चलोरो अदु थोइबी पंथेंगी थेंकनुको नपा हलकपा मतमदु खंगेदना अदुदगी खितंग ngangkhalo लाइजना होय इमा अदो चलुकीगे सना फिसा खोल अदुदगी तबदु कुमथरगा इमा मनम नबिकीगे आइखो ममादा मनम नमहल्लगा प्रप प्रप चनबीगा लकमिनरमी लाइजे पाखतना थवाक मपादा मखुतु थमजदुना होइमा हिंजाबी नंगबो इहुल याउद्रे हेबा खतख्रे हिलाइमा खतबा नतीमी पुंसिगी अहानबनी आई लोइरे याम पक्ति को नुपिया सुमलापना हाइनकी मफमदु यौरक्लमी मीसु खरा ताकली इचिक चिअगा यामना नुंगाइवा मफमनी खरा चटलगा लाइओइरवा खोंनांग अमखकसु लेदी मफमदुदा मोंग हादना नुपा अमखक तुंग ओंथोकलगा लेप्लिबदु चनबीगा लाइजगन उरमी लोइख्रे लाइजदी तसेंगना हार्टो मपालदा लांथोरकदौरबनी कंट्रोल तौबा सुगम ngमखिद्रे नुपा उननीना लाअगा चेनकिदोइ तौरई युमलोमदा ओइना चनबीना तब लाउना लाइजगी खुदांगबु फारगा चाबी अंगावबी सोनचुबी को चाबी कइनो तोइदबो चनबी आई कइनो मतौरि मिनंगबो चनबी लाइजगी खुदांगदु चिंगलगा खोंनांग खोंलोमदा तमना नंफु साफुदा पुसिलक्तुना लेप्लिबा नुपा अदुगी मनाक्ता खंगिन इंसिलई साला अदुदैदी नोइ थोकपा तौरो आई स्वाइलेगे सानरो वारी पेना चनबीदु नोखी खरा चथोकलगा लेकी पुंसिवा तपना ममाइदु लाइजरोमदो ओंसिलक्लगा इंगना कौरई थोइबिया लाइजदी मसादु कइनोमा तौरबनी अमुकसु पुंसिवना ताद्रो ताई पुंसिवा यांगलेन तिंगलगा तपना फमथकी लेपो वाद्रो सादोरिबा वारिसिदी याम सांगी ngahak ing sida famulaw yani adum lepke haidobdo hairo ngasi sen krase punsivana thawaina hairakpu wahaiduda mamit mana langkat kre tasenga laija pakhadwa puglai marai ru talina ngamoe adudi sida famo famdragadi chele laija du upai leite khara chathoklaga kit fami thoibia ko no kौरोइगे अदुदि नसाना खंगना वरी होरो तल्ले इवानी किसे सिदा कदौनसे हाइना लाइनो वरी सनसे उनसे हाइदुदा लाकपने अदुगा नंगना करिया किछि किरुंगा तौदना नसादु पाखतबगुम कइगुम ऐसे फतब मिनतिए अदुइ नते इकाइबै मी अतोप याउदेबो इवानी खकने इकाइफम लेते दा पुसिबा आई नुपीने इहे आई नंगसी नुपानी हाइख्रबो हाइदे वरी होरो हाइदो नुपीना कमाइना होदोइनो ए नुपीदी वरी हो याद्रो याय अदो इकाइगले फरेसे नुपा आइना ओइना हाना होरागे अदो खितंग चंगसिलोदना अइंगोंदा अदुगने नमाइदो सोमदा लाइजा पैथोकलगा खितंग चंगसिली पुंसिवना ओके तारे वासे कोई थोक लगुम से सुम बोरिंग चुरे ऐसी
ꯅꯨꯡꯁꯤꯅꯗꯣꯏꯕ ꯀꯣꯏꯅꯗꯣꯏꯕ ꯂꯩꯔꯗꯤ ꯀꯣꯏꯊꯣꯛꯅꯗꯕꯤ ꯁꯠ ꯁꯠ ꯀꯣꯏꯅꯍꯧꯁꯤ ꯊꯣꯏꯕꯤ ꯅꯪ ꯑꯩ ꯅꯨꯡꯁꯤꯕ꯭ꯔꯥ ꯄꯨꯟꯁꯤꯕꯒꯤ ꯋꯥꯍꯩ ꯈꯨꯗꯤꯡꯃꯛ ꯃꯤꯀꯨꯞ ꯑꯃꯗ ꯃꯆꯤꯜꯗꯒꯤ ꯄꯔꯦꯡ ꯁꯥꯅ ꯀꯥꯞꯊꯔꯛꯄ ꯉꯥꯛꯇꯅꯤ ꯀꯔꯤꯗꯤ ꯎꯄꯥꯏ ꯂꯩ ꯂꯥꯏꯖ ꯃꯍꯥꯛꯇꯤ ꯃꯃꯤꯠ ꯑꯔꯧꯕꯗꯨꯅ ꯉꯛꯅ ꯉꯛꯅ ꯌꯦꯡꯕ ꯅꯠꯇꯅ ꯃꯥꯒꯤ ꯎꯄꯥꯏ ꯂꯩꯇꯦ ꯄꯨꯟꯁꯤꯕꯅ ꯍꯥꯏꯔꯛꯑꯣ ꯊꯣꯏꯕꯤ ꯂꯥꯏꯖꯅ ꯑꯩ ꯅꯨꯡꯁꯤꯕ꯭ꯔꯥ ꯅꯨꯡꯁꯤꯗꯕ꯭ꯔꯥ ꯅꯨꯡꯁꯤ ꯁꯕꯥꯁ ꯀꯣꯏꯗꯕꯤ ꯑꯝꯇ ꯍꯥꯏꯔꯣꯁꯦ ꯑꯩ ꯅꯪ ꯌꯥꯝ ꯅꯨꯡꯁꯤ ꯍꯥꯏꯅ ꯇꯜꯂꯤ ꯏꯀꯥꯏ ꯈꯨꯅꯝꯁꯤꯅ ꯅꯞꯁꯤꯜꯂꯛꯀꯅꯤ ꯍꯥꯏꯗ꯭ꯔꯁꯨ ꯅꯨꯡꯁꯤ ꯈꯪ ꯂꯩꯔꯁꯤꯗ ꯍꯟꯖꯤꯟ ꯍꯟꯖꯤꯟ ꯑꯩ ꯇꯜꯂꯦꯗꯣꯏꯅꯤ ꯐꯔꯦ ꯐꯔꯦ ꯑꯗꯨꯗꯤ ꯑꯁꯨꯝꯅ ꯀꯗꯥꯏ ꯀꯗꯥꯏꯗꯒꯤ ꯄꯨꯟꯁꯤꯕꯅ ꯋꯥꯔꯤ ꯄꯨꯁꯤꯟꯗꯨꯅ ꯁꯥꯕ ꯍꯧꯔꯛꯂꯝꯃꯤ ꯏꯀꯣꯏ ꯀꯣꯏꯖꯗꯦ ꯃꯍꯥꯛꯇꯤ ꯑꯗꯨꯒꯤꯁꯨ ꯃꯊꯛꯇ ꯂꯥꯏꯖꯁꯤ ꯃꯥꯅꯗꯤ ꯌꯥꯝ ꯅꯨꯡꯁꯤꯖꯩ ꯂꯥꯏꯖꯗꯤ ꯑꯍꯥꯟꯕꯅꯒ ꯑꯣꯏꯕꯅ ꯌꯥꯝꯅ ꯀꯣꯏꯖꯩ ꯋꯥꯁꯨ ꯀꯌꯥ ꯉꯥꯡꯗꯦ ꯄꯨꯟꯁꯤꯕꯅ ꯍꯪꯉꯛꯄ ꯋꯥꯍꯪꯈꯛꯀꯤ ꯄꯥꯎꯈꯨꯝ ꯑꯣꯏꯅ ꯄꯤꯕꯒꯨꯝ ꯇꯧꯔꯤ ꯉꯥꯏꯍꯥꯛ ꯋꯥꯔꯤ ꯁꯥꯔꯒ ꯊꯣꯔꯛꯏ ꯄꯨꯟꯅ ꯃꯈꯣꯏꯁꯨ ꯆꯟꯕꯤꯒ ꯌꯨꯝꯂꯣꯝꯗ ꯍꯜꯂꯛꯏ ꯆꯟꯕꯤꯅ ꯗꯥ ꯊꯥꯅꯤꯜꯗꯤ ꯎꯗꯦ ꯌꯥꯎꯔꯛꯇ꯭ꯔꯣ ꯄꯨꯟꯁꯤꯕꯅ ꯃꯌꯨꯝꯗ ꯊꯕꯛ ꯈꯔ ꯂꯩꯍꯧꯕ ꯃꯥꯜꯂꯦ ꯑꯗꯨꯗ ꯁꯨꯝ ꯑꯩꯅ ꯍꯧꯔꯛꯇ꯭ꯔꯦ ꯑꯗꯨ ꯂꯥꯏꯖ ꯅꯪꯒꯤ ꯅꯝꯕꯔ ꯄꯤꯔꯝꯒꯦꯔꯥ ꯄꯨꯛꯇ ꯌꯦꯞꯂꯤꯐꯥ ꯊꯥꯏꯅꯒꯤ ꯐꯣꯟ ꯃꯄꯥꯅ ꯄꯥꯏꯔꯝꯕꯒꯤ ꯅꯣꯀꯤꯌꯥꯗꯨ ꯄꯨꯊꯣꯛꯂꯒ ꯅꯝꯕꯔꯗꯨ ꯎꯠꯂꯤ ꯃꯗꯨ ꯎꯕꯗ ꯄꯨꯟꯁꯤꯕ ꯅꯣꯛꯐꯦꯠ ꯇꯧꯔꯛꯏ ꯂꯥꯏꯖꯁꯨ ꯋꯥꯗꯤ ꯉꯥꯡꯗꯦ ꯆꯟꯕꯤ ꯃꯣꯃꯣꯜ ꯅꯣꯛꯂꯒ ꯔꯣꯃꯥꯟꯁꯇꯤ ꯍꯤꯠ ꯆꯠꯇꯣꯔꯦ ꯅꯩꯔꯣ ꯅꯩꯔꯣ ꯅꯣꯏ ꯊꯣꯛꯄ ꯄꯨꯟꯁꯤꯕꯅ ꯂꯥꯏꯖꯒꯤ ꯅꯝꯕꯔꯁꯨ ꯂꯧꯔꯦ ꯑꯗꯨꯒꯤ ꯃꯇꯨꯡ ꯃꯈꯣꯏꯒꯤ ꯈꯨꯜ ꯐꯥꯎꯕ ꯊꯤꯟꯕꯤꯒꯦ ꯍꯥꯏꯗꯨꯅ ꯂꯥꯛꯃꯤꯟꯅꯔꯝꯃꯤ ꯋꯥꯔꯤꯁꯨ ꯁꯥꯕ ꯂꯦꯞꯇꯦ ꯂꯥꯏꯁꯤꯁꯨ ꯑꯣꯈꯥꯛ ꯐꯠꯇꯦ ꯍꯦꯛ ꯄꯥꯝꯗꯕ ꯎꯅꯤꯡꯗꯕ ꯃꯤ ꯑꯗꯨꯅ ꯏꯃꯥꯡꯗ ꯊꯠꯂꯒ ꯂꯩ ꯍꯥꯏꯕꯗꯨꯅꯤ ꯂꯝꯕꯤꯗ ꯆꯤꯡꯁꯥꯡꯒ ꯊꯦꯡꯅꯩ ꯂꯥꯏꯖ ꯎꯕꯗ ꯆꯤꯡꯁꯥꯡꯗꯨ ꯅꯣꯛꯐꯦꯠ ꯇꯧꯏ ꯃꯤꯠꯅ ꯂꯥꯏꯖꯗ ꯌꯦꯡꯉꯤ ꯑꯗꯨꯒ ꯋꯥꯅ ꯄꯨꯟꯁꯤꯕꯗ ꯍꯥꯏꯔꯤ ꯏꯍꯦ ꯄꯨꯟꯁꯤꯕ ꯅꯣꯏꯗꯤ ꯀꯥꯏ ꯆꯠꯂꯨꯕꯅꯣ ꯄꯨꯟꯁꯤꯕꯅ ꯇꯥꯃꯣ ꯑꯁ꯭ꯋꯥꯏ ꯐꯥꯎꯕ ꯁꯨꯝ ꯀꯣꯏꯔꯨꯔꯤꯕꯖꯥꯠꯅꯤ ꯀꯣꯏꯌꯨ ꯀꯣꯏꯌꯨ ꯅꯍꯥ ꯑꯣꯏꯔꯤꯉꯩꯗ ꯂꯥꯡꯍꯧ ꯍꯣꯏ ꯇꯥꯃꯣ ꯑꯗꯣ ꯇꯥꯃꯣ ꯍꯣꯏꯗꯤ ꯃꯐꯝꯁꯤꯗ ꯀꯩꯗꯧꯕꯤꯔꯝꯃꯤꯕ ꯆꯤꯡꯁꯥꯡ ꯂꯥꯛꯄ ꯉꯥꯏꯍꯥꯛ ꯈꯨꯝꯐꯝ ꯈꯪꯗꯦ ꯑꯗꯨꯕꯨ ꯃꯥꯒꯤ ꯈꯣꯡꯕꯨꯅꯥꯏ ꯑꯅꯤꯗꯨꯒꯤ ꯃꯔꯛꯇ ꯃꯆꯤꯜ ꯌꯥꯡꯕ ꯈꯥꯕꯅ ꯍꯥꯏꯔꯛꯏ ꯑꯩꯈꯣꯏꯁꯨ ꯁꯨꯝ ꯈꯨꯜ ꯌꯦꯡꯕ ꯂꯥꯛꯑꯝꯃꯤꯕꯖꯥꯠꯅꯤ ꯃꯌꯦꯛꯀꯤꯗꯤ ꯄꯥꯕꯨꯡ ꯁꯟꯖꯣꯏꯅ ꯆꯦꯛꯀꯣꯜꯂꯣꯝꯗ ꯌꯦꯡꯂꯨꯁꯨ ꯍꯥꯏꯅ ꯊꯥꯔꯛꯄꯅꯤ ꯃꯉꯛꯇꯨ ꯍꯥꯏꯐꯦꯠ ꯅꯣꯝꯂꯒ ꯄꯨꯟꯁꯤꯕꯅ ꯑꯣꯍꯣ ꯑꯗꯣ ꯅꯨꯄꯤꯁꯨ ꯌꯥꯎꯔꯤ ꯇꯥꯃꯣ ꯑꯩꯈꯣꯏ ꯍꯟꯖꯔꯝꯃꯒꯦ ꯏꯆꯜ ꯑꯅꯤꯁꯦ ꯍꯥꯟꯅ ꯑꯝꯇ ꯊꯤꯟꯕꯤꯔꯝꯈꯤꯒꯦ ꯆꯤꯡꯁꯥꯡ ꯂꯥꯛꯄꯅ ꯍꯣꯏ ꯍꯣꯏ ꯃꯈꯣꯏꯁꯤꯡ ꯑꯗꯨꯕꯨ ꯂꯥꯟꯊꯣꯔꯛꯇꯨꯅ ꯂꯥꯛꯄ ꯃꯇꯝꯗꯗꯤ ꯋꯥꯏꯁꯪꯕꯒꯤ ꯁꯣꯔ ꯃꯆꯥ ꯑꯃ ꯂꯥꯏꯖ ꯍꯣꯟꯗꯣꯔꯛꯏ ꯃꯤꯀꯨꯞ ꯐꯥꯗꯦ ꯃꯃꯥꯏꯗꯨꯅ ꯄꯨꯂꯞ ꯄꯨꯟꯁꯤꯕꯔꯣꯝꯗ ꯑꯣꯟꯁꯤꯜꯂꯛꯂꯒ ꯃꯥꯒꯤ ꯍꯧꯅꯕꯤ ꯏꯁꯧꯗꯨ ꯂꯥꯡꯁꯤꯜꯂꯨꯏ ꯂꯥꯏꯖꯅ ꯍꯧꯖꯤꯛꯀꯤ ꯇꯤꯝꯐꯥ ꯃꯥꯟꯕꯗꯨ ꯅꯪꯒ ꯈꯪꯅꯕ꯭ꯔꯥ ꯄꯨꯟꯁꯤꯕꯅ ꯈꯪꯅꯩ ꯀꯩꯗꯧꯔꯒꯦꯗꯣ ꯑꯗꯨ ꯐꯠꯇꯕ ꯃꯤꯗꯨꯒ ꯀꯩꯗꯧꯕꯩ ꯈꯪꯅꯔꯤꯕ ꯃꯥꯗꯤ ꯐꯦꯠꯅꯦ ꯑꯩꯅ ꯍꯥꯏꯕ ꯊꯥꯖꯗ꯭ꯔꯒ ꯆꯟꯕꯤꯗꯁꯨ ꯍꯪꯉꯨ ꯏꯁ ꯋꯥꯊꯤꯗꯤ ꯅꯄꯨꯟꯁꯤꯕ ꯐꯥꯒꯤ ꯅꯠꯇꯤꯌꯦ ꯊꯣꯏꯕꯤ ꯑꯩꯁꯨ ꯂꯣꯏ ꯈꯪꯉꯦꯕ ꯂꯥꯞꯇꯤꯟ ꯇꯤꯟꯅꯕꯅꯤ ꯄꯥꯎꯡ ꯍꯣꯏꯒꯁꯨ ꯑꯗꯨꯝ ꯂꯣꯏꯅꯩ ꯀꯥ ꯍꯦꯟꯖꯤꯜꯂꯨꯕ ꯅꯠꯇꯦ ꯑꯩꯁꯨ ꯃꯤꯅ ꯀꯧꯔꯛꯂꯗꯤ ꯈꯨꯝꯕ ꯇꯥꯕꯅꯤ ꯂꯥꯏꯖ ꯄꯩꯊꯣꯛꯂꯒ ꯂꯩꯈ꯭ꯔꯦ ꯃꯑꯣꯡꯗꯨ ꯄꯨꯟꯁꯤꯕꯒ ꯆꯟꯕꯤꯒ ꯍꯥꯏꯐꯦꯠ ꯌꯦꯡꯅꯔꯒ ꯅꯣꯛꯆꯩ ꯅꯨꯄꯤ ꯑꯅꯤꯗꯨꯕꯨ ꯍꯥꯟꯅ ꯊꯤꯟꯕꯤꯔꯝꯂꯒ ꯄꯨꯟꯁꯤꯕꯁꯨ ꯃꯌꯨꯝꯗ ꯍꯟꯈꯤꯔꯝꯃꯤ ꯅꯨꯃꯤꯗꯥꯡꯒꯤ ꯆꯥꯛ ꯊꯣꯡꯂꯤꯕ ꯃꯇꯝꯗꯨ ꯀꯤꯆꯟꯗꯨꯗ ꯍꯥꯟꯅꯒꯨꯝ ꯁꯟꯖꯣꯏꯒ ꯊꯥꯔꯤꯛ ꯊꯥꯒꯒꯤ ꯃꯔꯩꯗꯨ ꯃꯈꯥ ꯆꯠꯊꯔꯤ ꯃꯊꯣꯡ ꯃꯔꯝ ꯈꯪꯕ ꯅꯠꯇꯦ ꯑꯃꯅ ꯅꯨꯄꯤ ꯁꯤꯗꯒꯅꯤ ꯑꯗꯨꯒ ꯑꯃꯅ ꯀꯟꯈꯠꯀꯅꯤ ꯒ꯭ꯌꯥꯟ ꯇꯥꯗꯦ ꯑꯔꯣꯏꯕ ꯑꯃꯁꯨ ꯏꯅꯥꯏ ꯅꯥꯏꯗꯦ ꯀꯣꯟꯅꯊꯪꯗ ꯌꯨꯝꯂꯣꯟꯅꯕꯗ ꯂꯩꯔꯤꯕ ꯏꯃꯨꯡ ꯑꯁꯤꯗ ꯑꯣꯏꯅ ꯇꯥꯁꯤꯟꯈ꯭ꯔꯦ ꯊꯥꯔꯤꯛ ꯊꯥ ꯃꯊꯕꯥꯛꯇꯨ ꯍꯥꯏꯐꯦꯠ ꯌꯩꯗꯨꯅ ꯍꯩꯃ ꯍꯩꯃ ꯑꯣꯟꯊꯣꯛꯅꯕꯨ ꯉꯝꯃꯤ ꯍꯥꯏꯕꯅꯤ ꯁꯟꯖꯣꯏꯅ ꯀꯔꯤ ꯑꯃꯨꯛ ꯇꯧꯔꯤ ꯃꯃꯥ ꯍꯣꯅꯦ ꯉꯁꯥꯏꯁꯦ ꯅꯥꯎꯕꯤꯒꯅꯦ ꯆꯉꯥꯡꯒꯩꯗ ꯂꯩꯕ ꯃꯥꯏꯕꯤꯒꯤ ꯃꯅꯥꯛꯇ ꯆꯠꯂꯨꯏꯌꯦ ꯀꯩꯗꯧꯕ ꯅꯈꯣꯏꯗꯤ ꯃꯈꯨꯠꯇ ꯄꯥꯏꯔꯤꯕ ꯈꯥꯕꯩ ꯑꯗꯨꯒ ꯊꯤꯟꯗꯅ ꯍꯥꯏꯔꯛꯂꯤ ꯑꯇꯣꯝꯕꯤ ꯑꯃ ꯂꯩꯕꯗꯣ ꯑꯗꯨꯅꯅꯦ ꯅꯥꯎꯕꯤꯒꯤ ꯅꯨꯄꯥꯗꯣ ꯁꯦꯝꯖꯤꯜꯂꯦ ꯍꯥꯏꯕ꯭ꯔꯥ ꯀꯩꯅꯣꯝ ꯍꯥꯏꯅꯦ ꯃꯍꯨ ꯑꯇꯣꯝꯕꯤꯒꯤ ꯃꯃꯥꯗꯨ ꯑꯃꯥꯏꯕꯤꯁꯨ ꯑꯣꯏ ꯂꯥꯏꯇꯤꯟ ꯕꯨꯠ ꯄ꯭ꯔꯦꯠꯀꯁꯨ ꯌꯥꯝꯅ ꯊꯥꯖꯤꯟ ꯈꯣꯠꯆꯤꯟ ꯇꯧꯕ ꯃꯥꯜꯂꯤ ꯋꯥꯊꯤ ꯋꯥꯔꯦꯝ ꯀꯥꯟꯅꯗꯕꯗ ꯍꯧꯖꯤꯛ ꯃꯇꯝꯁꯤꯗꯕꯨ ꯏ ꯃꯔꯤꯅ ꯇꯧꯔꯤꯕ ꯊꯕꯛꯅꯦꯅꯦ ꯑꯗꯨꯁꯨ ꯊꯥꯖꯕ ꯌꯥꯕ ꯌꯥꯗꯕ ꯃꯔꯛꯁꯤꯗ ꯂꯥꯏꯇꯤꯟ ꯀꯥꯏꯅ ꯕꯨꯠ ꯊꯥꯖꯤꯜꯂꯦ ꯍꯥꯏꯔꯤꯅꯦ ꯁꯤꯅꯤ ꯑꯣꯟꯊꯣꯛꯅ ꯃꯥꯟꯈ꯭ꯔꯦꯗꯀꯣ ꯅꯈꯣꯏ ꯋꯥꯔꯤꯁꯦ ꯍꯣꯏꯅꯦ ꯃꯣꯏ ꯄꯥꯕꯨꯡꯅ ꯁꯤꯒꯨꯝꯕꯁꯦ ꯈꯪꯂꯔꯣꯏ
ꯐꯅ ꯍꯥꯏꯔꯁꯨ ꯊꯥꯖꯔꯔꯣꯏꯌꯦ ꯋꯥꯔꯤꯗꯨ ꯈꯛ ꯇꯥꯕꯤꯔꯣ ꯀꯃꯤꯟ ꯄꯤꯔꯛꯑꯅꯨ ꯍꯣꯏꯅꯦ ꯐꯔꯦꯅꯦ ꯅꯪꯅ ꯀꯩꯗꯧꯕ ꯌꯥꯎꯔꯨꯔꯤꯕ ꯉꯁꯥꯏꯗꯣ ꯅꯥꯎꯕꯤ ꯂꯥꯛꯑꯝꯃꯦ ꯀꯅꯥꯝꯇ ꯂꯩꯇꯦ ꯑꯩꯒ ꯆꯠꯃꯤꯟꯅꯁꯤ ꯆꯉꯥꯡꯒꯩꯗ ꯀꯔꯤ ꯀꯔꯥ ꯌꯥꯝ ꯍꯥꯏꯔꯝꯃꯤ ꯃꯄꯤꯒ ꯇꯥꯗꯅꯅꯦ ꯋꯥ ꯃꯌꯥꯝ ꯑꯃ ꯉꯥꯡꯕꯗꯨꯗꯅꯦ ꯑꯩꯁꯨ ꯅꯨꯡꯉꯥꯏꯇꯗꯅ ꯑꯗꯨꯝ ꯆꯠꯃꯤꯟꯅꯔꯨꯔꯦ ꯑꯗꯨꯗꯒꯤ ꯋꯥꯊꯤ ꯃꯈꯩ ꯈꯣꯝꯖꯤꯜꯂꯒ ꯌꯨꯝꯗ ꯄꯨꯔꯛꯏꯕ ꯑꯩꯈꯣꯏꯗ ꯊꯣꯛꯇꯕꯒꯤ ꯐꯕꯅꯤ ꯊꯣꯛꯑꯝꯕ ꯑꯣꯏꯁꯅꯨꯅꯦ ꯃꯣꯏ ꯄꯥꯕꯨꯡꯅ ꯇꯧꯒꯗꯕꯗꯨ ꯃꯤꯠꯇ ꯎꯔꯦ ꯆꯥꯛꯅ ꯆꯥꯛ ꯂꯥꯝꯕꯅꯤ ꯃꯃꯥ ꯈꯔ ꯊꯨꯅ ꯂꯣꯏꯁꯤꯜꯂꯨ ꯑꯗꯨꯒꯤ ꯁꯔꯨꯛ ꯍꯣꯏ ꯍꯣꯏ ꯂꯣꯏꯗꯣꯔꯦ ꯉꯥꯏꯍꯥꯛꯇ ꯉꯥꯏꯕꯤꯌꯨ ꯃꯤꯅꯤꯠ ꯐꯥꯄꯣꯠꯇꯦ ꯁꯣꯝꯗꯅ ꯄꯨꯟꯁꯤꯕꯒ ꯂꯥꯏꯖꯒꯁꯨ ꯆꯥꯛꯃꯥꯡ ꯑꯗꯨꯗ ꯌꯥꯝꯅ ꯀꯟꯅ ꯃꯦꯁꯦꯖ ꯊꯥꯅꯔꯤ ꯂꯥꯏꯖꯗꯤ ꯈꯨꯕꯤꯗꯨ ꯄꯩꯗꯣꯔꯦ ꯀꯤꯄꯦꯗꯇꯨꯗ ꯄꯦꯠꯄ ꯌꯥꯝ ꯀꯟꯅ ꯅꯝꯅꯕ ꯍꯣꯠꯅꯕꯗ ꯃꯁꯤꯗꯩꯁꯤꯗ ꯄꯨꯟꯁꯤꯕꯅ ꯍꯥꯏꯔꯤꯕꯅꯤ ꯃꯦꯁꯦꯖ ꯊꯥꯕ ꯇꯞꯄꯤ ꯗꯤꯃꯥꯟ ꯁꯥꯏ ꯍꯥꯏꯗꯨꯅ ꯂꯥꯏꯖ ꯁꯥꯎꯔꯞ ꯇꯧꯕꯒꯤ ꯃꯑꯣꯡꯗ ꯃꯥꯏꯊꯣꯡꯗ ꯂꯩ ꯁꯨꯛꯂꯒ ꯃꯃꯤꯠꯇꯨꯒ ꯃꯦꯁꯦꯖ ꯑꯃꯈꯛ ꯌꯥꯝꯅ ꯊꯨꯅ ꯅꯝꯅꯕ ꯍꯣꯠꯅꯔꯤ ꯅꯄꯥ ꯊꯣꯔꯥꯕꯤꯒꯤ ꯃꯆꯥꯁꯤꯗꯤ ꯇꯁꯀ ꯀꯤꯄꯦꯗꯀ ꯃꯥꯟꯅꯕ ꯌꯥꯕ꯭ꯔꯣ ꯈꯨꯕꯤ ꯅꯥꯏ ꯈꯪꯕ꯭ꯔꯥ ꯅꯣꯏ ꯇꯁ ꯄꯥꯏꯕ ꯀꯥꯡꯕꯨꯁꯦ ꯌꯥꯝ ꯍꯧꯔꯛꯀꯅꯨ ꯀꯤꯄꯦꯗ ꯄꯥꯏꯕ ꯑꯩꯈꯣꯏꯁꯨ ꯊꯃꯣꯏ ꯄꯥꯟꯕ ꯖꯥꯠꯅꯤ ꯃꯦꯁꯦꯖꯇꯨ ꯁꯦꯟ ꯇꯧꯈ꯭ꯔꯦ ꯄꯨꯟꯁꯤꯕ ꯅꯣꯛꯐꯦꯠ ꯇꯧꯅ ꯄꯥꯏ ꯀꯣꯟꯅꯊꯪꯗ ꯃꯥꯁꯨ ꯑꯃ ꯇꯥꯏꯞ ꯇꯧꯋꯦ ꯁꯣꯔꯤ ꯅꯪ ꯀꯤꯄꯦꯗꯅꯦꯕꯨꯗꯤ ꯈꯪꯉꯤ ꯑꯗ ꯁꯨꯝ ꯀꯥ ꯍꯦꯟꯅ ꯇꯞꯄ ꯍꯦꯜꯂꯛꯑꯕ ꯑꯗ ꯍꯥꯏꯕꯅꯤꯗ ꯑꯗꯣ ꯊꯣꯏꯕꯤ ꯈꯔ ꯂꯩꯕꯒ ꯇꯁ ꯑꯃ ꯂꯩꯕꯤꯒꯦ ꯃꯇꯝ ꯈꯔ ꯖꯤꯑꯣ ꯀꯤꯄꯦꯗ ꯑꯃ ꯂꯩꯔꯒ ꯄꯥꯏꯒꯦꯔꯥ ꯅꯄꯥꯗ ꯄꯥꯏꯍꯜꯂꯣ ꯑꯩ ꯊꯕꯛ ꯌꯥꯝ ꯆꯤꯟꯕ ꯃꯤꯅꯤ ꯅꯨꯄꯥꯒꯤ ꯃꯔꯜ ꯆꯥꯗꯧꯕ ꯅꯨꯄꯤ ꯅꯠꯇꯦ ꯑꯦ ꯀꯩꯅꯣ ꯀꯩꯅꯣ ꯁꯨꯝꯗꯤ ꯅꯪ ꯕꯥꯔꯗꯦ ꯀꯔꯝ ꯀꯥꯟꯗꯅꯣ ꯂꯥꯛꯂꯤꯕ ꯑꯥꯒꯁꯀꯤ 17 ꯀꯩꯒꯤꯅꯣ ꯑꯗꯨ ꯍꯪꯉꯤꯗꯤ ꯁꯨꯝ ꯍꯪꯕ ꯌꯥꯗ꯭ꯔꯣ ꯃꯤꯇꯣꯞꯇꯧꯅ ꯀꯩꯅꯣꯝ ꯇꯧꯁꯤꯜꯂꯦ ꯃꯁꯤ ꯅꯨꯄꯤꯁꯤꯗꯤꯕ ꯀꯣꯏꯅꯕꯁꯦ ꯍꯞꯇꯥ ꯐꯥꯗ꯭ꯔꯤꯀꯣ ꯃꯤꯇꯣꯞ ꯆꯤꯡꯉꯤ ꯑꯅꯤꯗꯨꯅ ꯃꯦꯁꯦꯖ ꯊꯥꯅꯔꯤꯉꯩ ꯁꯅꯥ ꯆꯥꯛ ꯂꯣꯏꯔꯗꯨꯅ ꯆꯥꯅꯕ ꯃꯆꯥꯅꯨꯄꯤꯒꯤ ꯀꯥꯗ ꯆꯪꯉꯛꯇꯨꯅ ꯍꯥꯏꯔꯦ ꯏꯕꯦꯝꯃ ꯊꯣꯏꯕꯤ ꯆꯥꯛ ꯂꯣꯏꯔꯦꯅꯦ ꯅꯪꯕꯣ ꯆꯥꯅꯕ ꯇꯧꯔꯁꯦ ꯍꯣꯏ ꯏꯃꯥ ꯂꯥꯛꯑꯣ ꯁꯅꯥ ꯊꯣꯛꯈꯤꯕꯒ ꯌꯥꯝꯅ ꯊꯨꯅ ꯃꯦꯁꯦꯖꯇꯨ ꯃꯦꯠꯅꯕ ꯍꯣꯠꯅꯔꯤ ꯆꯥꯛ ꯆꯥꯔꯨꯈꯤꯒꯦ ꯅꯥꯇꯣꯟ ꯄꯥꯟꯗꯕ ꯍꯣꯏ ꯆꯥꯊꯣꯛꯎꯔꯣ ꯃꯣꯟ ꯃꯈꯥꯗ ꯐꯣꯟꯗꯨ ꯊꯅꯝꯂꯒ ꯂꯥꯏꯖꯁꯨ ꯐꯃꯨꯡꯗꯒꯤ ꯀꯨꯝꯊꯔꯒ ꯁ꯭ꯂꯤꯄꯔꯗꯨꯒ ꯄꯗ꯭ꯔꯠ ꯆꯥꯛꯈꯨꯝꯂꯣꯝꯗ ꯆꯪꯈꯤ ꯅꯨꯃꯤꯠ ꯑꯗꯨ ꯑꯁꯨꯝꯅ ꯍꯧꯈ꯭ꯔꯦ ꯃꯊꯪꯒꯤ ꯅꯨꯃꯤꯠꯅꯤ ꯆꯤꯡꯁꯥꯡ ꯉꯟꯅ ꯃꯝꯂꯤꯉꯩꯗꯒꯤ ꯍꯧꯒꯠꯂꯒ ꯕ꯭ꯔꯤꯛꯐꯤꯜ ꯂꯣꯝꯗ ꯂꯥꯛꯂꯝꯃꯤ ꯏꯊꯥ ꯊꯥꯖꯗꯅ ꯂꯝꯒꯥꯡꯗ ꯗꯣꯛꯇꯔ ꯄꯅꯦꯜꯒ ꯍꯦꯛ ꯊꯦꯡꯅꯩ ꯆꯤꯡꯁꯥꯡꯅ ꯇꯥꯃꯣ ꯀꯥꯏ ꯆꯠꯄꯤꯔꯨꯕꯅꯣ ꯄꯅꯦꯜꯅ ꯑꯩꯁꯨ ꯁꯤꯗ ꯄꯨꯔꯤꯅꯦ ꯍꯣꯁꯄꯤꯇꯥꯜ ꯃꯆꯥ ꯑꯃ ꯂꯩꯕꯗꯣ ꯑꯗꯨꯗ ꯑꯣꯟꯊꯣꯛꯅ ꯇꯥꯟ ꯆꯥꯔꯦꯗ ꯇꯥꯃꯣ ꯑꯩꯈꯣꯏꯒꯤ ꯊꯕꯛ ꯃꯐꯝꯒ ꯌꯥꯝ ꯅꯛꯅꯔꯦ ꯄꯅꯦꯜꯅ ꯈꯪꯗ꯭ꯔꯦꯗ ꯕꯤꯠꯀ ꯏꯔꯩ ꯂꯩꯇꯦ ꯇꯟꯕꯨ ꯇꯜꯂꯦ ꯀꯩꯗꯧꯕ ꯌꯥꯎꯔꯒꯦ ꯇꯥꯃꯣ ꯕꯤꯠ ꯂꯩꯇꯦ ꯍꯥꯏꯁꯤꯕꯨ ꯑꯩꯅ ꯈꯔ ꯇꯟꯕꯒ ꯃꯄꯥꯕꯨ ꯆꯥꯅꯔꯦ ꯂꯩꯗꯅ ꯍꯥꯏꯊꯔꯛꯄ ꯃꯐꯝꯗ ꯍꯦꯛ ꯇꯥꯏ ꯍꯥꯏꯕꯗꯣ ꯆꯤꯡꯁꯥꯡꯁꯨ ꯗꯣꯛꯇꯔ ꯄꯅꯦꯜꯒꯤ ꯋꯥꯍꯩꯗꯨꯗ ꯃꯣꯃꯣꯟ ꯅꯣꯛꯏ ꯈꯔ ꯑꯗꯨꯝ ꯅꯔꯁ ꯗꯣꯛꯇꯔ ꯂꯣꯏꯅ ꯊꯕꯛ ꯍꯥꯡꯕꯅꯤ ꯈꯨꯠꯁꯨ ꯈꯨꯠꯂꯥꯏ ꯁꯨꯅꯁꯨ ꯂꯩꯇꯦ ꯑꯗꯨꯒꯤꯁꯨ ꯃꯊꯛꯇ ꯑꯣꯄꯔꯦꯁꯟ ꯇꯧꯕ ꯑꯃ ꯑꯊꯨ ꯑꯀꯥꯏꯒꯤꯗꯤ ꯑꯥꯗ ꯂꯣꯏ ꯆꯠꯅꯔꯦ ꯃꯐꯝꯁꯤꯗ ꯈꯣꯡ ꯍꯝꯗꯕ ꯀꯣꯛ ꯆꯤꯛꯄ ꯑꯗꯨ ꯈꯛꯀꯤ ꯑꯣꯏꯅ ꯇꯧꯔꯦ ꯊꯕꯛ ꯑꯋꯥꯕ ꯂꯩꯇꯦ ꯇꯥꯃꯣ ꯁꯤꯗꯅ ꯍꯦꯟꯅ ꯅꯨꯡꯉꯥꯏꯗꯣꯏꯅꯤ ꯄꯅꯦꯜꯅ ꯍꯣꯏꯅꯦ ꯑꯗꯨꯕꯨꯗꯤ ꯒ꯭ꯌꯥꯟ ꯇꯥꯗꯦ ꯑꯋꯣꯏꯕ ꯇꯟꯅ ꯑꯃꯨꯛꯁꯨ ꯍꯥꯏꯔꯤꯕꯅꯤ ꯏꯔꯨꯖꯅꯤꯡꯕꯒ ꯊꯣꯡꯒꯥ ꯇꯦꯛꯄꯒ ꯗꯣꯛꯇꯔ ꯍꯥꯏꯕ ꯁꯤꯟꯐꯝꯁꯦ ꯑꯩꯅꯗꯤ ꯀꯌꯥ ꯄꯥꯝꯖꯈꯤꯗꯕꯅꯤ ꯑꯗꯨꯕꯨ ꯎꯄꯥꯏ ꯂꯩꯇꯦ ꯄꯥꯕꯨꯡꯒꯤ ꯌꯥꯊꯪꯅꯤ ꯇꯥꯃꯣ ꯆꯧꯒꯤꯒ ꯗꯣꯛꯇꯔ ꯄꯅꯦꯜꯒꯤ ꯏꯃꯨꯡꯒ ꯆꯤꯡꯁꯥꯡ ꯂꯥꯛꯄꯒꯤ ꯐꯦꯃꯤꯂꯤꯒ ꯌꯥꯝꯅ ꯅꯛꯅ ꯇꯤꯟꯅꯩ ꯄꯅꯦꯜꯒꯤ ꯃꯌꯥꯝꯕꯗꯨꯁꯨ ꯁꯟꯖꯣꯏꯒꯗꯤ ꯊꯤꯀꯥ ꯇꯧꯃꯤꯟꯅꯔꯤꯕꯅꯤ ꯑꯗꯨꯃꯛꯅ ꯏꯃꯨꯡ ꯃꯁꯦꯟꯁꯨ ꯂꯣꯏꯅ ꯅꯨꯡꯁꯤ ꯆꯥꯅꯩ ꯆꯤꯡꯁꯥꯡꯅ ꯑꯗꯣ ꯇꯥꯃꯣ ꯑꯩ ꯈꯤꯇꯪ ꯍꯥꯜꯂꯨꯈꯤꯒꯦ ꯇꯥꯟ ꯆꯥꯕꯗ ꯑꯃꯨꯛ ꯊꯦꯡꯅꯁꯦ ꯌꯥꯝꯅꯁꯨ ꯅꯛꯑꯦ ꯅꯅꯥꯎꯁꯨ ꯊꯕꯛ ꯀꯣꯝꯕ ꯃꯇꯝꯗ ꯍꯦꯛꯇ ꯀꯣꯏꯊꯣꯛꯆꯔꯛꯀꯦ ꯄꯅꯦꯜꯅ ꯍꯣꯏ ꯈꯥꯕ ꯀꯦꯡꯕ ꯍꯣꯏꯒ ꯄꯨꯟꯅ ꯆꯥꯛꯂꯦꯟ ꯑꯃ ꯆꯥꯕ ꯌꯥꯏꯗ ꯆꯤꯡꯁꯥꯡꯗꯨ ꯅꯣꯛꯂꯒ ꯍꯣꯏ ꯍꯥꯏꯔꯝꯗꯨꯅ ꯃꯥꯁꯨ ꯒꯥꯔꯤꯗꯨ ꯕ꯭ꯔꯤꯛꯐꯤꯜ ꯂꯣꯝꯗ ꯊꯧꯖꯤꯜꯂꯛꯏ ꯒꯦꯠꯀꯤꯗꯨꯗ ꯁꯦꯀ꯭ꯌꯨꯔꯤꯇꯤ ꯈꯔꯁꯨ ꯉꯥꯛꯇꯨꯅ ꯂꯩꯔꯤ ꯇꯁꯦꯡꯅ ꯌꯥꯝ ꯆꯥꯎꯏ ꯃꯐꯝꯗꯨ ꯂꯥꯏꯖꯒꯤ ꯌꯨꯝꯗꯅꯤ ꯁꯅꯥꯅ ꯅꯄꯥꯅ ꯂꯨꯗ ꯆꯪꯕ ꯏꯔꯥꯡꯉꯥ ꯃꯈꯩ ꯊꯣꯡꯉꯣ ꯍꯥꯏꯔꯤꯕꯅꯤ
ꯐꯕꯧꯉꯥꯁꯨ ꯌꯥꯎꯕꯅꯤ ꯆꯟꯕꯤꯗꯣ ꯅꯍꯥꯟ ꯆꯥꯅꯤꯡꯉꯦ ꯍꯥꯏꯔꯝꯕꯅꯤ ꯀꯧꯕꯤꯔꯨꯁꯣꯗꯅ ꯊꯣꯏꯕꯤ ꯍꯣꯏ ꯏꯃꯥ ꯐꯤꯔꯣꯟꯁꯤꯃꯇ ꯐꯧꯕ ꯂꯣꯏꯁꯤꯜꯂꯝꯃꯒ ꯀꯧꯔꯨꯔꯒꯦ ꯐꯔꯦ ꯐꯔꯦ इसिंग यावबो बाल्टिंदुमा यालगा सनासु इमुंग चंखिरमी लाइजा फी फौबुदु लोइसिलगा अचोट फनेक्तु अमा सिंदोई अदुगा चनवी होइदा लाक्तुना हाइररी चनबीना अस चानिंगलंबनी तान चारे इरांगा थोंबदो हाउबनी मी अदो ngaयुको उमरोका हवाइजरगा सिपोरके मोरोक मेनबा लाइजना होय चनबीना हवाइजरगा उमरोक कदु पुथोरक्तुना मखोय अनि पुन्ना लाइजा होइदा लाकमिनै असुमना एनसांगदु सनाना थोंगी चनबीगा लाइजिगना मनिंग थोंगलोमदा फमलदुना वारी चिकथनरी चनबीना थीबगी वादी नतेबा मागिसे अदुम यंगबा याय तौपु तपु पाले मकोइदो खितंग हाइनु दबा खगनी अदुनसु अमेसपुरी माले सिंगसांग हाइबा नुपादो लाइजिना खंगदे चनबी आइदिने इसुम कादोरी आइगी खंगनबा लई हाइदसु अनम कले करम दातुना साबनु खंगदे ngarangse thengnei ko ikhoi ga moiga amuksu thengnare nongan badaki numita phawba moide ikhoi le kai sidaki hendra bajani tana chanbina ngarang na amuk kamai to buda haidi amuk haido laijena numita ngoiram mamli torokpado aduda duglei te dana leibu thokpane ba dukan dagi halaklaga lamnong hum phang baduda muk thengnei asi haiduna laija makhut masa tauna wari oina petrong machil macha du dagi tamai दुकान चलुरगा दुक कैंटल करी करा लेरुरगा हलकपदा लंबीदा चिंगसांग लाक का थेंगनै लमलों उहु फांगबा चपचाना या चंगलकपा मतमगा ओइबगा लंबीदु मी इताक ताकली इकाय खंगदबा हाइबसी हिदाक लेते हाइनबदुनी चिंगसांग लाकपना थोइबि हुजिकसु मतम लेरि अइना फमदा हन्नसु हाइरि लाइजना ना चिंगसांग अइदि नंगसे चमला खले अतोपा लांगफांगी वखल खंदे यारगदी अदुना इबुसु नचलमकने खंदोकपिरो अइगिदि नुसिनजबसु लेजैदो हाइजरि मतिक पोंगनुदा थोइबि कइनो पोंग पोंगदबा हाइदि अइगी नुसिनजब लेजरे अदुना दासिंगसांगसु अतोप येंगो अइदि काना रोय हाइबने सिदा पोंग पोंगदबा हाइबा अममु लेरिब्रो चिंगसांग लापा उसितना करेमनरगा हाइरिबु वादु सेरान तुरान मागी थोकपा अमदा हाइरई अदो अदा लाइरिने नंगसे अइगी ओइदबा याद्रे नसकसु फजे वाहाइबदा खंगाइरे नापल अमा यपचरिदो कया लोगरि पैसा अइगी ओइना खंगनरसिदना नंग पुसिबदुदगिदि अइनि यामना थीना हेंद्रो लाइजना मीना हाइरिबु वासे करिनो हाइबदो खंथरगा यंगो सहीसु यामए अदुगुमलबा वंगांगदुनदिने नपुनसिदा नुपि थीबा खंगोय अदुगा मनने नुंसिबसे सेलना लैबा यादबनी इहे लैबा यादब पोतु लैरगे डबल हापलगा नंसु यारो कैनो अइना हाइजरी वासी मैतैलोने अइगिसु नुंसिनजबले वा लोइरे मसिदा चौखतबा वंगांगदो हाइबिगनु नुंसिबदा चौखतबा लैब्रो पुनसिबगा अइगा कनाना हेनगे हा दाजिंगसांग यार लेपो यामना ताजनिंद्रे अइ चंगजखरगे लाइज थौसादना चिंगसांगी मपा लालगा चटके तौई अदुबु खंगौदना मागी खुदांगदु ताप लाउना चिंगसांगना फारई ngasai makai sauramdaba nupidu brang launa sogolei amamba maraktuda khopakna tharui hanjin kayar khai khoibno agi nusina jablei dapu sibunatana agi thamoi siki mapudi kana su heloi wai asi hairamduna laija sauna gam chatki chingsang su sauna mamaina kana mama naluduna lehawi tasengna thamoi jadi singkhre laiji punsi kaisu leitana khalei nupi oibigi ijat fawwa sahing chaba minungsi leitaba amagumna matlagi haivgi wakal fawwa ngasidi chingsang lakpagi kok manung asida chusin khre sauna lakpana nupi du phamungda changduna khongrai chelaga family machilna utumuk chauna pom thorei upaidi leite mamana laiduk kanaba kawraklavada kuina sawge ngamde sat laiduk thongmai du tharuraga phamungda changlaga hippi tanjaduda punsibagi message lakpadagi adumak thanakre ngarang wari du laijana chanbi gi mafamda livani chanbi di
ꯋꯥꯔꯤꯗꯨꯗ ꯁꯥꯎꯒꯗ꯭ꯔꯥ ꯍꯥꯏꯔꯒ ꯂꯥꯏꯖꯒꯤ ꯃꯑꯣꯡꯗꯨꯗ ꯑꯣꯏꯅ ꯈꯪꯅꯣꯛ ꯅꯣꯛꯊꯣꯔꯛꯏ꯫ ꯑꯁꯨꯝꯅ ꯁꯅꯥꯅ ꯆꯥꯛ ꯂꯣꯏꯗꯨꯅ ꯃꯈꯣꯏ ꯆꯥꯊꯣꯛꯃꯤꯟꯅꯔꯝꯃꯤ꯫